ꯍꯧꯖꯤꯛ ꯑꯩ ꯂꯩꯁꯦ ꯅꯒꯥꯄꯥꯠ ꯀꯥꯡꯖꯥꯕꯤ ꯆꯪꯈꯤꯕꯒꯤ ꯖꯒꯥꯗꯨꯅꯤ ꯑꯩꯈꯣꯏ ꯃꯦꯟ ꯄꯣꯏꯟꯇ ꯂꯥꯛꯆꯒꯦꯀꯣ ꯑꯋꯥꯡ ꯗꯨꯀꯥꯟ ꯆꯠꯈꯤꯕ ꯀꯌꯥꯇ ꯆꯠꯈꯤꯕ ꯅꯒꯥꯄꯥꯠ ꯀꯔꯤ ꯆꯠꯈꯤꯕꯗꯨꯅꯤ ꯑꯗ ꯑꯩꯈꯣꯏ ꯁꯤꯁꯤꯗ ꯃꯌꯥꯝ ꯍꯧꯖꯤꯛ ꯑꯩ ꯂꯩꯁꯤꯅ ꯑꯩꯈꯣꯏꯒꯤ ꯅꯒꯥꯄꯥꯟꯒꯤ ꯁꯥꯏꯠ ꯁꯣ ꯅꯨꯡꯗꯪꯕꯗꯨꯅꯦ ꯑꯩꯈꯣꯏꯒꯤ ꯁꯤꯗ ꯑꯩꯈꯣꯏꯒꯤ ꯀꯌꯥꯊꯣꯡ ꯆꯠꯈꯤꯕꯩꯗꯣ ꯑꯩ ꯃꯦꯟ ꯄꯣꯏꯟꯇ ꯁꯨꯝ ꯂꯥꯛꯆꯒꯦꯀꯣ ꯑꯩꯈꯣꯏꯒꯤ ꯁꯤꯗ ꯅꯨꯡꯁꯥ ꯁꯥꯒ ꯃꯔꯛꯁꯤꯗ ꯑꯩꯈꯣꯏꯒꯤ ꯅꯨꯡꯁꯤꯔꯕ ꯏꯆꯤꯟ ꯏꯅꯥꯎ ꯈꯔ ꯍꯥꯏꯇꯥꯔꯦ ꯁꯤꯗ ꯁꯪ ꯁꯥꯕꯒꯤ ꯍꯥꯏꯇꯥꯔꯦ ꯀꯔꯤ ꯁꯪꯅꯣꯗꯤ ꯈꯪꯗꯦ ꯁꯤꯗ ꯊꯕꯛ ꯀꯟꯅ ꯁꯨꯔꯤꯀꯣ ꯃꯣꯏꯁꯦ ꯑꯩꯈꯣꯏ ꯏꯆꯤꯟ ꯏꯅꯥꯎ ꯈꯔ ꯊꯕꯛ ꯀꯟꯅ ꯁꯨꯔꯤ ꯑꯗꯨ ꯃꯣꯏꯁꯤꯒꯤ ꯆꯥꯅꯕ ꯈꯤꯇ ꯄꯤꯒꯦ ꯇꯧꯅꯤ ꯑꯗꯣ ꯚꯤꯗꯤꯑꯣ ꯂꯧꯕ ꯁꯥꯎꯗꯣꯏꯔꯥ ꯁꯥꯎꯔꯣꯏꯗꯣꯏꯔꯥ ꯈꯪꯗꯦ ꯍꯪꯒꯦ ꯆꯪꯉꯀꯥꯟꯗ ꯑꯣꯀꯦ ꯆꯪꯉ ꯋꯥꯔꯤ ꯁꯥꯒꯦ ꯁꯤꯗ ꯍꯣꯜ ꯃꯌꯥꯝ ꯂꯩꯌꯦꯕ ꯃꯕꯨꯡ ꯍꯥꯏꯗꯣꯏꯔꯥ ꯀꯩꯅꯣꯅꯦꯕꯀꯣ ꯑꯩꯁꯦ ꯁꯨꯝ ꯃꯌꯥꯝꯒꯤ ꯍꯦꯜꯞ ꯇꯧꯕꯅꯦꯕ ꯑꯩꯈꯣꯏꯒꯤ ꯊꯕꯛ ꯋꯥꯅ ꯁꯨꯕ ꯑꯣꯏꯔꯁꯨ ꯑꯗꯒꯤ ꯑꯁꯣꯜ ꯑꯅꯥꯕ ꯑꯣꯏꯔꯁꯨꯀꯣ ꯑꯗꯣ ꯁꯤꯗ ꯀꯀꯥ ꯍꯣꯏ ꯃꯌꯥꯝ ꯊꯕꯛ ꯁꯨꯏꯁꯦ ꯁꯤꯁꯤꯒꯤ ꯑꯩꯁꯨ ꯋꯥ ꯁꯨꯕꯁꯤꯒꯤꯀꯣ ꯑꯩ ꯁꯨꯝ ꯆꯥꯅꯕ ꯃꯇꯤꯛꯇ ꯄꯥꯡꯉꯝꯒꯦꯅ ꯂꯥꯛꯄꯅꯦꯕ ꯑꯗꯣ ꯁꯤ ꯃꯌꯥꯝ ꯚꯤꯗꯤꯑꯣ ꯂꯧꯏ ꯀꯥꯏꯅ ꯁꯥꯎꯗꯣꯏꯔꯕ ꯑꯩ ꯁꯣꯁꯤꯌꯦꯜ ꯃꯦꯗꯤꯌꯥꯗꯅꯦ ꯃꯌꯥꯝꯒꯤ ꯍꯦꯜꯞ ꯇꯧꯕꯒꯤ ꯊꯣꯛꯄꯅꯦꯕ ꯌꯨꯇꯨꯕꯇ ꯆꯦꯅꯦꯜ ꯍꯥꯡꯉꯀꯥꯟꯗꯀꯣ ꯑꯩꯈꯣꯏꯒꯤ ꯂꯝꯗꯝꯁꯤꯒꯤ ꯑꯋꯥ ꯑꯅꯥ ꯇꯥꯕ ꯑꯣꯏꯔꯁꯨ ꯋꯥꯅ ꯗ꯭ꯌꯨꯇꯤ ꯁꯨꯖꯕ ꯍꯥꯏꯇꯥꯔꯦꯅꯦ ꯑꯁꯣꯟ ꯑꯅꯥꯁꯤꯡꯁꯤꯒꯤ ꯑꯩꯅ ꯑꯉꯝꯕ ꯃꯇꯦꯡ ꯈꯔ ꯄꯥꯡꯉꯦꯕꯀꯣ ꯑꯗꯣ ꯑꯗꯣ ꯏꯆꯤꯟ ꯏꯅꯥꯎ ꯃꯌꯥꯝ ꯂꯩ ꯊꯕꯛ ꯁꯨꯏꯁꯦ ꯁꯤ ꯑꯝꯇ ꯍꯥꯏꯐꯦꯠꯇ ꯍꯥꯏꯌꯨꯅꯦ ꯑꯩ ꯆꯥꯅ ꯑꯝꯇ ꯄꯤꯔꯝꯒꯦꯕ ꯑꯩꯁꯦ ꯁꯣꯁꯤꯌꯦꯜ ꯃꯦꯗꯤꯌꯥꯗ ꯁꯨꯝ ꯃꯌꯥꯝꯒꯤ ꯍꯦꯜꯞ ꯇꯧꯕꯅꯦꯕ ꯑꯗꯣ ꯏꯆꯤꯟ ꯏꯅꯥꯎ ꯋꯥꯅ ꯁꯨꯕꯁꯦ ꯑꯩ ꯆꯥꯅꯕ ꯑꯝꯇ ꯄꯤꯔꯝꯒꯦ ꯇꯧꯕꯅꯦ ꯃꯌꯥꯝ ꯑꯩꯅ ꯉꯝꯕ ꯈꯤꯇ ꯄꯤꯔꯝꯒꯦꯕ ꯑꯧ ꯆꯥꯅꯕ ꯈꯤꯇ ꯄꯥꯡꯉꯝꯒꯦ ꯍꯥꯏꯕ ꯅꯣꯏ ꯍꯥꯏꯐꯦꯠꯇ ꯑꯧ ꯊꯕꯛ ꯋꯥꯅ ꯁꯨꯏꯁꯤꯅ ꯍꯥꯏꯐꯦꯠꯇ ꯑꯣꯟꯖꯟ ꯃꯤꯀꯨꯞ ꯑꯝꯇ ꯊꯥꯗꯣꯛꯄꯤꯕ ꯌꯥꯒꯗ꯭ꯔꯕ ꯃꯤꯀꯨꯞ ꯑꯝꯇ ꯂꯥꯛꯄꯤꯌꯨꯕ ꯃꯤꯀꯨꯞ ꯑꯝꯇ ꯃꯤꯅꯤꯠ ꯑꯝꯇ ꯂꯥꯛꯄꯤꯌꯨꯕ ꯑꯩ ꯀꯩꯅꯣꯝꯇ ꯄꯤꯖꯔꯝꯒꯦꯕ ꯌꯥꯝ ꯋꯥꯅ ꯑꯩꯈꯣꯏꯒꯤ ꯅꯨꯡꯁꯥ ꯀꯟꯅ ꯁꯥꯔꯤꯁꯤꯗꯀꯣ ꯊꯕꯛ ꯁꯨꯔꯤꯅꯦ ꯑꯗꯣ ꯑꯩꯁꯦ ꯑꯩꯈꯣꯏꯒꯤ ꯃꯣꯏ ꯏꯆꯤꯜ ꯏꯅꯥꯎ ꯃꯌꯥꯝ ꯊꯕꯛ ꯋꯥꯅ ꯁꯨꯔꯤꯁꯤꯒꯤ ꯆꯥꯅꯕ ꯈꯤꯇ ꯄꯤꯔꯝꯒꯦ ꯇꯧꯕꯅꯤꯀꯣ ꯁꯨꯕꯁꯤꯒꯤ ꯑꯩꯅ ꯑꯉꯝꯕ ꯆꯥꯅꯕ ꯈꯤꯇ ꯄꯤꯔꯝꯒꯦ ꯇꯧꯕꯅꯤꯗ ꯄꯩꯁꯥ ꯚꯤꯗꯤꯑꯣ ꯂꯧꯕ ꯅꯨꯡꯉꯥꯏꯇꯕ꯭ꯔꯕ ꯅꯨꯡꯉꯥꯏꯇ꯭ꯔꯒꯗꯤ ꯅꯝꯃꯣꯏꯕꯀꯣ ꯅꯣꯏꯗ ꯍꯥꯟꯅ ꯑꯌꯥꯕ ꯂꯧꯔꯤꯅꯦꯕ ꯑꯩꯁꯦ ꯀꯩ ꯍꯥꯏꯅꯣ ꯅꯨꯡꯉꯥꯏꯇꯕ꯭ꯔꯥ ꯚꯤꯗꯤꯑꯣ ꯂꯧꯕ ꯀꯩꯁꯨ ꯀꯥꯏꯗꯕ ꯑꯣꯏꯔꯒꯗꯤ ꯑꯩ ꯆꯥꯅꯕ ꯈꯤꯇ ꯄꯤꯖꯔꯝꯒꯦꯕ ꯅꯣꯏ ꯃꯌꯥꯝꯗ ꯍꯥ ꯑꯗꯨ ꯍꯥꯏꯐꯦꯠꯇ ꯄꯨꯟꯁꯤꯟꯕꯤꯌꯨ ꯍꯥꯏꯕ ꯑꯩ ꯈꯤꯇ ꯄꯤꯖꯒꯦꯕ ꯃꯤꯀꯨꯞꯇ ꯊꯥꯗꯣꯛꯄꯤꯌꯨ ꯍꯥꯏꯕ ꯁ꯭ꯋꯥꯏꯗ ꯍꯥꯏꯐꯦꯠꯇ ꯈꯤꯇ ꯄꯨꯟꯁꯤꯟꯕꯤꯌꯨ ꯍꯥꯏꯕꯅꯤꯗ ꯑꯗꯨꯏ ꯋꯥꯅꯤꯗ ꯅꯣꯏ ꯁꯨꯝ ꯆꯥꯏ ꯂꯩꯕꯗꯤ ꯎꯗ꯭ꯔꯦꯕ ꯍꯥꯏꯐꯦꯠꯇ ꯃꯤꯀꯨꯞꯇ ꯄꯨꯟꯁꯤꯟꯕꯤꯌꯨꯕ ꯍꯥꯏꯐꯦꯠꯇ ꯂꯥꯛꯑꯣ ꯍꯥꯏꯐꯦꯠꯇ ꯄꯨꯟꯁꯤꯟꯕꯤꯌꯣꯕ ꯑꯩꯈꯣꯏ ꯏꯆꯤꯟ ꯏꯅꯥꯎ ꯃꯌꯥꯝ ꯊꯕꯛ ꯃꯌꯥꯝ ꯁꯨꯔꯤꯀꯣ ꯁꯤꯗ ꯅꯨꯡꯁꯥꯃꯛꯁꯤ ꯋꯥꯅ ꯁꯨꯔꯤꯁꯦ ꯁꯤꯁꯤꯒꯤ ꯁꯦ ꯑꯝꯇ ꯄꯨꯟꯁꯤꯟꯕꯤꯔꯣ ꯑꯩ ꯌꯥꯝꯗꯦꯕꯀꯣ ꯑꯝꯇ ꯀꯩ ꯂꯝꯗꯩꯅꯣ ꯏꯆꯤꯟ ꯏꯅꯥꯎꯁꯤꯡꯁꯤꯕꯣ ꯀꯥꯏ ꯖꯒꯥꯗꯒꯤ ꯑꯣ ꯌꯥꯏꯁꯦ ꯀꯀꯥ ꯀꯅꯥꯗꯣꯝ ꯁꯤꯟꯅꯕꯤꯁꯦ ꯁꯤꯁꯤꯅ ꯍꯣꯔꯦꯟ ꯍꯥꯡꯉꯛꯑꯀꯥꯟꯗ ꯀꯩꯅꯣꯝ ꯆꯥꯕꯤꯌꯨꯀꯣ ꯀꯀꯥ ꯁꯤꯟꯅꯔꯒꯦ ꯌꯥꯏ ꯐꯔꯦ ꯑꯩꯈꯣꯏ ꯏꯇ꯭ꯔꯦꯕ ꯌꯥꯔꯦ ꯁꯨꯕꯤꯔꯣ ꯑꯣꯀꯦ ꯑꯩꯈꯣꯏ ꯏꯆꯤꯟ ꯏꯅꯥꯎ ꯃꯌꯥꯝ ꯊꯕꯛ ꯁꯨꯔꯤꯅꯤꯀꯣ